Lipun channel bu mityeng tabiriba khwai tarabu channel asigi maikeidagi taramna okjari iramdamgi oiba phungawari loinana tonghan tongan furup kanglupki wari masa kayama channel asina mihamda lepa leitana khudol tamjari loinana channel asibu hena mapung phana bagidamakta adom-adomgi thaujal nizari thaina mamangaida umang amadana yamna kanba kayamana sa singi ningthawoiduna palamba jani mapangal kanbagi matik hargana umang aduida leba ason sa simbune mana ot nairameba hat hatana sarameba aduna umang adugi sa singna mabu nungsibiramdeba umang aduga thangnana leba khul amada maram chingbo koba asingba nipa amasu leiramba jani makhoi anisi yamna luna tinarami adumnadi orabada kai ningthau asinadine maram chengbobu usitpiramdi karem kathaina biba maramdi madi samayamge ningthauni aduga mapangal sukali sinimana hairise maram chengbodi asingba mina khangsinade tanja hek phangbadane laman khumge haiduna mase ngaiduna lerammiba nongmadi kai ningthau aduna maram chengbobu chak kaurambajani maram chingboksu harauna sak chaba chatlami kai adugi leifam hek yorba matungda umang aduda leiba kai mayam ama ko kai ningtho adu unaba laklami kai mayam lakpagi saum adu hek phangbada makhoi anine wa tanarami kai ningtho aduna maram chingbobu kai mayamna udanaba haidanane mongsong amada lolhalle kai mayam aduna thunglaraba matamdadine mihing manam namledo makhoi khudimakne manatonse manam sut namaga namba hore aduga kai ningthauda harekpajan sumaina iningthau swai sibu mihing nami iningthau chabi kibaga machet marangka aremba leiragadi kita chajage kuire misa charaktaba wadu tabada maram chengbodina pakhatpana loikhajani chenduna su hinglaro habase ma mathanda khalle matau kai ningthongna su mabu kanba ngamgadaba mandre habase mana khalleba aduna kari toksige na khalami mase amaromdana kai mayam aduna hairakpa aduda kai ningthongna asumna khumleiba inaisa tote koba sathikhraba jiba ama laklamba tai madine kai si yamna pamna chabani madugi jiba adu minam nambani kai ningthogi wadu tabada kai singdo haifeti khanjanarami moise adubu tote koba kai chaba jiba ama lei haibadi amuktasu tadribanina makhoisa thajabidre kai mayam aduna manam namnamduna thirakpada mongsongda lotliba maram chingbodu uthokredo taibang mini sida leire asi hailuna kai mayam ado sat koisin kiduna chensin gadabagi sem saduna laikre madu uda maram chingbodi kari toksige hainana ma leiduna song yenglakpadana khongdrum akangba ma ureba madu tap lauraga kamduna khongwa yanabane yamna thuna semle aduga tote hainana kamduna khongleba makhondu tabda kai singadu tote oira male haiduna thawai hingauraga loire haiduna moise kaidina chenagre madu ubda kai ningthaudu nokladuna ne mataw maram chengbogbu loksing singba dubu thagat pirameba maram chengbogsu mathwai hingaure khanduna mas haraujare madudagidi kai ningthau aduna ne mataw maram chengbogbu amukai hena angakku puhalage haiduna mase asukpa umang amalgi manungdana pusin khirameba asum lakpada lambi da phajakraba haukraba uhei mayamna tekthakai panba hai pambi ama thengnare kai ningthau aduna maram chengbogda magi tawba ngamba haijaba mahi kayado utlage haiduna mase khanduna leire aduga haire mana itaw masigi uheise yamna haubani aidi u kaba ngamde nangna karaga amukta helau chaminasi smaina haibejani adubuni itaw tu adagi achauba makhak tongana palibasidine heklunuko kaidugi wadu tabada maram chingbongdu chingnaba pokle munna khalaga mase udu haiphet yenglaga mana jajar kakhatkre aduga hai ama tap heklagana chaaduni yengmu matamdadi yamna haurajani adu man haire itaw sigi hai sidi haukreda asi haiduna heklaga makhadana matawna chanabani haiduna hai thadare
ꯍꯩꯗꯨ ꯑꯣꯛꯂꯒ ꯆꯥꯔꯦ ꯍꯦꯛꯄ ꯌꯥꯕꯁꯨ ꯍꯦꯛꯂꯦ ꯃꯔꯥꯝ ꯆꯤꯡꯕꯣꯡꯅꯅꯦ ꯃꯇꯥꯎ ꯀꯩ ꯅꯤꯡꯊꯧꯅ ꯍꯦꯛꯂꯨꯅꯨ ꯍꯥꯏꯔꯛꯄ ꯈ꯭ꯋꯥꯏꯗꯒꯤ ꯆꯥꯎꯕ ꯍꯩꯗꯨ ꯍꯦꯛꯇꯨꯅꯅꯦ ꯀꯔꯤ ꯇꯧꯔꯛꯄꯒꯦ ꯍꯥꯏꯗꯨꯅ ꯃꯥꯁꯦ ꯌꯦꯡꯅꯤꯡꯂꯛꯂꯦꯕ ꯍꯩꯗꯨ ꯍꯦꯛꯀꯦ ꯍꯥꯏꯗꯨꯅ ꯇꯥꯞ ꯄꯥꯏꯔꯨꯕꯗ ꯈꯪꯍꯧꯗꯅ ꯃꯥꯅ ꯀꯥꯔꯤꯕ ꯎ ꯄꯥꯝꯕꯤ ꯑꯗꯨ ꯑꯃꯨꯛꯇꯣꯏꯕ ꯈꯨꯔꯛ ꯍꯥꯡꯗꯅꯅꯦ ꯃꯆꯤꯟ ꯇꯨꯝꯂꯛ ꯇꯨꯝꯂꯕ ꯃꯌꯥꯝ ꯑꯃ ꯊꯤꯟꯗꯣꯔꯛꯑꯦꯕ ꯃꯗꯨ ꯎꯕꯗ ꯀꯩ ꯅꯤꯡꯊꯧꯅ ꯃꯉꯣꯟꯗ ꯃꯤꯇ꯭ꯔꯪ ꯇꯧꯔꯦ ꯍꯥꯏꯕꯁꯤ ꯃꯥꯅ ꯈꯪꯂꯝꯃꯤ ꯄꯥꯏꯔꯝꯕ ꯍꯩꯗꯨ ꯍꯦꯛ ꯊꯥꯗꯣꯛꯄꯒꯅꯦ ꯇꯤꯡꯈꯪꯁꯤꯡ ꯑꯗꯨ ꯍꯟꯖꯤꯟꯈꯤꯗꯨꯅ ꯍꯥꯟꯅꯒꯤ ꯃꯑꯣꯡꯗꯅꯦ ꯑꯃꯨꯛ ꯁꯤꯠ ꯅꯥꯟꯅ ꯂꯩꯈ꯭ꯔꯦ ꯃꯇꯥꯎ ꯁꯥꯟꯅꯔꯕꯁꯨ ꯀꯩ ꯅꯤꯡꯊꯧ ꯑꯁꯤꯗꯤ ꯃꯔꯧ ꯆꯥꯎꯏ ꯃꯕꯨꯛꯆꯦꯜ ꯁꯦꯡꯗꯦ ꯍꯥꯏꯕꯁꯤ ꯃꯥ ꯍꯧꯖꯤꯛꯇꯗ ꯃꯥꯁꯦ ꯈꯪꯂꯛꯑꯝꯃꯦꯕ ꯃꯗꯨꯗꯒꯤꯗꯤ ꯃꯔꯥꯝ ꯆꯤꯡꯕꯣꯡꯅꯅꯦ ꯃꯇꯝ ꯄꯨꯝꯕꯗ ꯀꯩ ꯑꯁꯤꯗꯒꯤ ꯃꯥꯁꯦ ꯆꯦꯛꯁꯤꯟꯅ ꯂꯩꯈ꯭ꯔꯦ ꯃꯇꯧ ꯑꯁꯨꯝꯅ ꯃꯇꯥꯎ ꯑꯅꯤ ꯑꯁꯤ ꯇꯤꯟꯅꯔꯛꯄꯅ ꯀꯨꯝꯖꯥ ꯀꯌꯥ ꯍꯧꯈ꯭ꯔꯦ ꯅꯣꯡꯃꯗꯤ ꯃꯔꯥꯝ ꯆꯤꯡꯕꯣꯡꯁꯨꯅꯦ ꯀꯩ ꯅꯤꯡꯊꯧ ꯑꯁꯤ ꯄꯥꯔꯥ ꯑꯃꯗꯤ ꯇꯝꯕꯤꯔꯒꯦ ꯍꯥꯏꯗꯨꯅ ꯃꯥꯁꯦ ꯈꯜꯂꯦ ꯑꯗꯨꯒ ꯀꯩ ꯅꯤꯡꯊꯧꯒꯤ ꯃꯅꯥꯛꯇ ꯂꯥꯛꯂꯦ ꯑꯗꯨꯒ ꯑꯁꯨꯝꯅ ꯍꯥꯏꯔꯝꯃꯤ ꯃꯥꯅ ꯏꯇꯥꯎ ꯉꯁꯤꯗꯤ ꯑꯩꯒꯤ ꯆꯥꯅꯤꯡꯉꯥꯏ ꯑꯃꯠꯇ ꯂꯩꯇ꯭ꯔꯦ ꯁꯖꯤ ꯑꯃꯈꯛ ꯇꯥꯅ ꯂꯪꯕꯅꯤ ꯑꯩꯗꯤ ꯄꯥꯟꯈ꯭ꯔꯕꯣꯏ ꯅꯤꯡꯕꯅꯤ ꯑꯗꯨꯕꯨ ꯁꯖꯤꯗꯨ ꯊꯤꯕ ꯈꯪꯗ꯭ꯔꯦ ꯑꯩꯒꯤ ꯇꯥꯁꯨ ꯐꯪꯗ꯭ꯔꯦ ꯄꯨꯛꯇꯤ ꯂꯥꯝꯕꯅ ꯂꯣꯏꯔꯦ ꯏꯇꯥꯎꯅꯅꯦ ꯀꯔꯤ ꯀꯔꯤꯅꯣ ꯈꯤꯇ ꯄꯤꯖꯧ ꯃꯥꯅ ꯑꯁꯤ ꯍꯥꯏꯗꯨꯅ ꯀꯩ ꯅꯤꯡꯊꯧꯗꯨꯗ ꯍꯥꯏꯔꯨꯔꯦ ꯋꯥꯗꯨ ꯇꯥꯕꯗ ꯀꯩ ꯅꯤꯡꯊꯧꯗꯨꯅꯅꯦ ꯀꯔꯦꯝꯅꯔ ꯃꯥꯁꯦ ꯍꯥꯏꯔꯛꯑꯦꯕ ꯑꯗꯨꯒ ꯏꯁ ꯁꯖꯤ ꯑꯃ ꯐꯥꯎꯕ ꯐꯥꯕ ꯉꯝꯗ꯭ꯔꯕ ꯑꯗꯨꯗꯤ ꯏꯇꯥꯎ ꯅꯪ ꯁꯤꯗ ꯅꯨꯡꯉꯥꯏꯅ ꯄꯣꯊꯥꯗꯨꯅ ꯂꯩꯔꯝꯃꯨ ꯑꯩ ꯌꯥꯝꯅ ꯊꯨꯅ ꯁꯖꯤ ꯑꯃ ꯅꯪꯒꯤꯗꯃꯛꯇ ꯐꯥꯕꯤꯔꯨꯒꯦ ꯋꯥꯍꯩ ꯑꯁꯤ ꯍꯥꯏꯔꯝꯂꯒꯅꯦ ꯀꯩꯗꯨ ꯆꯠꯈ꯭ꯔꯦ ꯅꯨꯃꯤꯠ ꯂꯩꯊꯔꯛꯂꯕ ꯃꯇꯝꯗꯅꯦ ꯐꯖꯈ꯭ꯔꯕ ꯁꯖꯤ ꯑꯃ ꯂꯨꯁꯝꯗ ꯃꯌꯥꯅ ꯆꯤꯛꯂꯒ ꯃꯥꯁꯦ ꯁꯣꯔꯣ ꯁꯣꯔꯣ ꯆꯤꯡꯂꯒ ꯂꯥꯛꯑꯦ ꯑꯗꯨꯒ ꯏꯇꯥꯎ ꯁꯖꯤ ꯐꯥꯔꯨꯔꯦ ꯆꯥꯔꯁꯤ ꯍꯥꯏꯗꯨꯅ ꯃꯥꯁꯦ ꯃꯔꯥꯝ ꯆꯤꯡꯕꯣꯡꯒꯤ ꯃꯃꯥꯡꯗ ꯁꯖꯤ ꯑꯗꯣ ꯊꯝꯂꯦ ꯃꯗꯨ ꯎꯕꯗ ꯃꯔꯥꯝ ꯆꯤꯡꯕꯣꯡꯅ ꯑꯁꯨꯝꯅ ꯍꯥꯏꯔꯛꯑꯝꯃꯤꯀꯣ ꯏꯇꯥꯎ ꯉꯁꯤꯗꯤ ꯃꯩꯗ ꯂꯧꯔꯒ హాꯎꯅ ꯆꯥꯁꯤ ꯑꯗꯨꯕꯨ ꯏꯇꯥꯎꯒꯤꯗꯤ ꯃꯩꯒꯒ ꯍꯧꯕ ꯌꯥꯕ ꯐꯨꯡꯒꯥꯁꯨ ꯎꯗꯦ ꯂꯩꯔꯪꯁꯨ ꯂꯩꯇ ꯃꯥꯜꯂꯦꯗ ꯋꯥꯍꯩꯗꯨ ꯇꯥꯕꯗ ꯀꯩꯗꯨꯅ ꯍꯥꯏꯔꯛꯑꯦ ꯀꯗꯥꯏꯗꯒꯤꯅꯣ ꯏꯇꯥꯎ ꯑꯩꯗꯤ ꯃꯩꯗ ꯂꯧꯔꯒ ꯑꯃꯨꯛꯇꯁꯨ ꯆꯥꯗ꯭ꯔꯤ ꯃꯩꯁꯤꯕꯨ ꯀꯗꯥꯏꯗ ꯐꯪꯗꯣꯏꯅꯣ ꯏꯇꯥꯎ ꯁꯤ ꯍꯥꯏꯔ ꯃꯥꯁꯤ ꯈꯨꯝꯂꯛꯑꯦ ꯑꯗꯩ ꯃꯥꯅ ꯏꯇꯥꯎ ꯈꯪꯗ꯭ꯔꯤꯕꯣꯏꯔꯦ ꯇꯨ ꯑꯥꯗ ꯆꯤꯡ ꯃꯌꯥꯗ ꯂꯩꯊꯔꯛꯂꯤꯕ ꯂꯪꯇ꯭ꯔꯤꯛ ꯂꯪꯕꯁꯦ ꯑꯁꯤ ꯃꯩꯕꯨꯜꯅꯤꯅꯦ ꯏꯇꯥꯎꯅꯅꯦ ꯃꯁꯤꯕꯨ ꯐꯥꯔꯒꯅꯦ ꯑꯃꯨꯛꯇꯪ ꯄꯨꯔꯛꯂꯕꯗꯤ ꯃꯩꯁꯨ ꯋꯥꯠꯂꯔꯣꯏ ꯏꯪꯕꯁꯨ ꯂꯩꯔꯔꯣꯏ ꯐꯥꯔꯛꯄ ꯁꯥ ꯈꯨꯗꯤꯡꯃꯛꯅꯦ ꯌꯥꯏꯗꯨꯅ ꯌꯥꯝꯅ ꯍꯥꯎꯅ ꯆꯥꯔꯗꯧꯅꯤ ꯑꯌꯥꯏꯕ ꯁꯥꯗꯤ ꯀꯨꯏꯅ ꯊꯝꯂꯕꯁꯨꯅꯦ ꯄꯨꯝꯂꯔꯣꯏ ꯑꯩꯒꯤꯁꯨ ꯏꯇꯥꯎ ꯃꯩꯕꯨꯜ ꯃꯆꯥ ꯑꯃ ꯐꯥꯗꯨꯅꯅꯦ ꯏꯃꯨꯡꯗ ꯌꯣꯛꯂꯤ ꯏꯁ ꯑꯁꯨꯛ ꯀꯨꯏꯕꯁꯤ ꯏꯇꯥꯎꯗꯤ ꯅꯤꯡꯊꯧ ꯑꯣꯏꯔꯒ ꯃꯩꯕꯨꯜ ꯑꯃ ꯐꯥꯎꯕ ꯐꯥꯗ꯭ꯔꯤꯕꯣꯏꯔꯦꯀꯣ ꯃꯔꯥꯝ ꯆꯤꯡꯕꯣꯡꯒꯤ ꯋꯥꯗꯨ ꯇꯥꯕꯗ ꯀꯩ ꯅꯤꯡꯊꯧꯗꯨ ꯏꯀꯥꯏꯔꯖꯥꯅꯤ ꯃꯥꯁꯦ ꯑꯗꯩ ꯃꯥꯅ ꯐꯔꯦ ꯏꯇꯥꯎ ꯉꯁꯤꯒꯤ ꯅꯨꯃꯤꯠꯇ ꯑꯩꯁꯨ ꯃꯩꯕꯨꯜ ꯑꯁꯦ ꯍꯦꯛꯇ ꯐꯥꯔꯨꯔꯒꯦ ꯏꯇꯥꯎ ꯉꯥꯏꯍꯥꯛꯇꯪ ꯉꯥꯏꯕꯤꯔꯝꯈꯣ ꯋꯥꯍꯩ ꯑꯁꯤ ꯍꯥꯏꯔꯝꯂꯒ ꯃꯥꯁꯦ ꯀꯟꯅ ꯆꯦꯟꯈ꯭ꯔꯦ ꯀꯩ ꯑꯗꯨꯅ ꯆꯦꯟꯈ꯭ꯔꯤꯉꯩꯗ ꯃꯔꯥꯝ ꯆꯤꯡꯕꯣꯡꯅ ꯎ ꯑꯀꯪꯕ ꯑꯅꯤ ꯇꯛꯅꯔꯒ ꯃꯩꯕꯥ ꯆꯤꯡꯂꯒꯅꯦ ꯃꯩ ꯍꯧꯔꯦ ꯑꯗꯨꯒ ꯁꯖꯤꯗꯣ ꯅꯤꯡꯊꯤꯖꯅ ꯃꯨꯟꯅ ꯂꯧꯊꯣꯛꯂꯒ ꯃꯕꯨꯛ ꯊꯟꯅ ꯃꯥꯗꯤ ꯆꯥꯊꯣꯛꯂꯦ ꯃꯩꯐꯝꯗꯨ ꯎꯠꯅ ꯀꯨꯞꯁꯤꯟꯗꯨꯅ ꯃꯥꯁꯦ ꯊꯝꯂꯦ ꯃꯝꯂꯤ ꯇꯧꯔꯛꯄ ꯑꯗꯨꯗꯅꯦ ꯀꯩ ꯑꯗꯣ ꯁꯣꯔ ꯊꯕꯦꯠ ꯍꯣꯜꯂꯗꯨꯅ ꯃꯥꯁꯦ ꯍꯜꯂꯛꯑꯦ ꯑꯗꯨꯒ ꯏꯀꯥꯏꯅꯅꯦ ꯃꯩꯕꯨꯜꯗꯨ ꯐꯥꯕ ꯉꯝꯍꯧꯗ꯭ꯔꯦꯅ ꯃꯥꯁꯦ ꯍꯥꯏꯔꯦ ꯃꯇꯥꯎꯗ ꯃꯗꯨꯗꯒꯤꯗꯤ ꯃꯔꯥꯝ ꯆꯤꯡꯕꯣꯡꯅ ꯃꯊ꯭ꯋꯥꯏ ꯋꯥꯁꯤꯟꯅꯗꯨꯅ ꯍꯥꯏꯔꯦ ꯏꯁ ꯐꯥꯕ ꯉꯝꯍꯧꯗ꯭ꯔꯕꯣꯏꯔꯦ ꯏꯇꯥꯎꯅ ꯀꯨꯏꯅ ꯍꯜꯂꯛꯃꯟꯗ꯭ꯔꯕꯗꯨꯗ ꯑꯩꯗꯤ ꯂꯥꯝꯕꯅ ꯈꯥꯡꯕ ꯉꯝꯗ꯭ꯔꯗꯨꯅ ꯌꯨꯝꯗꯒꯤ ꯃꯩ ꯂꯧꯔꯨꯔꯒ ꯁꯖꯤꯗꯨ ꯌꯥꯏꯊꯣꯛꯂꯕꯅꯤ ꯋꯥꯔꯝꯂꯅꯤ ꯏꯇꯥꯎ ꯁꯦ ꯁꯖꯤ ꯑꯌꯥꯏꯕꯁꯤ ꯆꯥꯎꯁꯦ ꯃꯩꯕꯨꯜꯗꯤꯅꯦ ꯍꯌꯦꯡ ꯑꯣꯏꯅ ꯐꯥꯕꯁꯨ ꯀꯩꯁꯨ ꯀꯥꯏꯗꯦꯗ ꯑꯁꯤ ꯍꯥꯏꯗꯨꯅ ꯁꯖꯤ ꯑꯌꯥꯏꯕ ꯃꯆꯦꯠ ꯑꯃ ꯄꯤꯔꯦ ꯀꯩꯗꯨꯁꯨ ꯏꯀꯥꯏꯅ ꯁꯖꯤ ꯑꯌꯥꯏꯕꯗꯨ ꯆꯥꯔꯦ ꯃꯥꯗꯤ ꯃꯃꯥꯅ ꯄꯣꯛꯄꯗꯒꯤ ꯑꯃꯨꯛꯇ ꯐꯥꯎꯕꯅꯦ ꯁꯥ ꯑꯔꯧꯕ ꯆꯥꯔꯛꯇ꯭ꯔꯤꯕꯅꯤꯅ ꯑꯣꯟꯊꯣꯛꯅ ꯍꯥꯎꯔꯕ ꯖꯥꯠꯅꯤ ꯑꯗꯨꯗꯒꯤ ꯃꯥꯅ ꯁꯨꯃꯥꯏꯅ ꯍꯥꯏꯔꯦ ꯏꯇꯥꯎ ꯁꯖꯤ ꯑꯌꯥꯏꯕꯁꯤꯗꯤ ꯑꯣꯟꯊꯣꯛꯅ ꯍꯥꯎꯈ꯭ꯔꯦꯗ ꯈꯔꯒ ꯆꯥꯈꯤꯒꯦ ꯑꯗꯩ ꯃꯔꯥꯝ ꯆꯤꯡꯕꯣꯡꯅ ꯍꯥꯏꯔꯦ ꯏꯇꯥꯎ ꯌꯥꯝꯅ ꯂꯩꯔꯤ ꯏꯇꯥꯎꯒꯤ ꯍꯌꯦꯡ ꯍꯪꯆꯤꯠ ꯐꯥꯎꯕ ꯆꯥꯕ ꯌꯥꯅꯕ ꯊꯝꯂꯤ ꯆꯥꯎꯁꯦ ꯑꯁꯤ ꯍꯥꯏꯗꯨꯅ ꯃꯇꯨꯝ ꯑꯆꯧꯕ ꯑꯃ ꯐꯛꯇꯨꯅ ꯄꯤꯔꯦ ꯀꯩ ꯅꯤꯡꯊꯧ ꯑꯗꯨ ꯃꯗꯨꯁꯨꯅꯦ ꯍꯥꯎꯅ ꯆꯥꯔꯦ ꯀꯩ ꯑꯗꯣ ꯉꯁꯥꯏ ꯃꯈꯩ ꯏꯀꯥꯏꯔꯝꯕꯗꯨ ꯐꯈ꯭ꯔꯦ ꯃꯗꯨꯒꯤ ꯇꯟꯖꯥ ꯑꯗꯨ ꯂꯧꯗꯨꯅꯅꯦ ꯃꯔꯥꯝ ꯆꯤꯡꯕꯣꯡꯅ ꯍꯥꯏꯔꯛꯑꯦ ꯏꯇꯥꯎ ꯅꯃꯤꯠ ꯎꯏꯁꯜꯂꯨ ꯑꯗꯨꯒꯅꯦ ꯅꯌꯥ ꯂꯥꯎꯅ ꯀꯥꯊꯣꯛꯎ ꯌꯥꯝꯅ ꯍꯥꯎꯕ ꯎꯏ ꯂꯥꯎꯕ ꯁꯗꯨꯝ ꯑꯃꯅꯦ ꯑꯩꯅ ꯏꯇꯥꯎꯒ ꯆꯥꯃꯤꯟꯅꯅꯕ ꯍꯥꯏꯗꯨꯅꯅꯦ ꯊꯝꯖꯤꯜꯂꯤ ꯃꯁꯤ ꯏꯜꯂꯝꯂꯒ ꯑꯩ ꯆꯠꯈ꯭ꯔꯒꯦ ꯀꯩꯗꯨꯗꯤ ꯊꯥꯖꯗꯨꯅꯅꯦ ꯃꯃꯤꯠꯁꯦ ꯃꯥꯁꯦ ꯆꯦꯖꯦꯠ ꯎꯏꯁꯜꯂꯖꯥꯠꯅꯤ ꯑꯗꯨꯒ ꯍꯥꯏꯔꯛꯑꯦ ꯏꯇꯥꯎ ꯏꯜꯂꯛꯂꯣ ꯑꯁꯤ ꯍꯥꯏꯔꯒ ꯃꯌꯥ ꯂꯥꯎꯅ ꯀꯥꯊꯣꯛꯇꯨꯅ ꯉꯥꯏꯔꯒ ꯂꯩꯔꯦ ꯃꯥꯁꯦ
ꯑꯗꯨꯒ ꯇꯟꯖꯥ ꯑꯗꯨꯗ ꯃꯔꯥꯝ ꯆꯤꯡꯕꯣꯡꯅ ꯎꯠꯅ ꯀꯨꯞꯁꯤꯟꯗꯨꯅ ꯊꯝꯂꯤꯕ ꯃꯩ ꯑꯗꯨ ꯍꯣꯒꯥꯏꯔꯒ ꯃꯥꯅ ꯉꯥꯛꯁꯪ ꯉꯥꯡꯕ ꯁꯩ ꯃꯩꯇꯥꯜ ꯑꯆꯧꯕ ꯑꯃꯅ ꯆꯩꯅ ꯆꯞꯇꯨꯅ ꯂꯧꯊꯣꯛꯂꯒ ꯀꯩ ꯅꯤꯡꯊꯧ ꯑꯗꯨꯒꯤ ꯀꯥꯊꯣꯛꯂꯤꯕ ꯃꯌꯥꯅꯨꯡꯗꯨꯗꯅ ꯊꯛ ꯍꯦꯛꯇ ꯊꯥꯗꯩ, ꯆꯧ ꯍꯦꯛ ꯂꯥꯎꯏ꯫ ꯃꯗꯨꯗꯒꯤ ꯀꯩ ꯅꯤꯡꯊꯧ ꯑꯗꯨ ꯈꯪꯄ꯭ꯔꯦꯛ ꯍꯦꯛ ꯈꯪꯗꯨꯅꯅꯦ ꯃꯃꯤꯠ ꯃꯅꯥꯁꯦ ꯉꯣꯔꯣꯡ ꯉꯣꯔꯣꯡ ꯑꯣꯟꯈꯠꯄ ꯃꯈꯩꯅꯦ ꯍꯧ ꯊꯥꯗꯅ ꯃꯥꯁꯦ ꯉꯔꯪ ꯉꯔꯪ ꯉꯪꯗꯨꯅ ꯃꯀꯣꯟꯗ ꯍꯨꯠꯇꯅ ꯆꯦꯟꯁꯤꯟꯈ꯭ꯔꯦ꯫ ꯃꯔꯥꯝ ꯆꯤꯡꯕꯣꯡꯅ ꯍꯥꯏꯔꯛꯑꯦ, "ꯇꯁ ꯀꯝꯗꯧꯋꯤ, ꯉꯁꯤꯗꯤ ꯂꯃꯟ ꯈꯨꯝꯂꯦꯗꯣ"꯫ ꯑꯁꯤ ꯍꯥꯏꯗꯨꯅ ꯁꯖꯤ ꯑꯌꯥꯏꯕꯗꯨ ꯂꯣꯏꯅ ꯄꯨꯗꯨꯅꯅꯦ ꯃꯌꯨꯝꯗ ꯍꯟꯈ꯭ꯔꯦ꯫ ꯀꯩ ꯅꯤꯡꯊꯧꯗꯨꯗꯤ ꯌꯥꯅꯨꯡꯗꯨꯗꯅꯦ ꯃꯩꯅ ꯄꯣꯛꯇꯨꯅ ꯀꯔꯤꯃꯠꯇ ꯆꯥꯕ ꯊꯛꯄ ꯌꯥꯗ꯭ꯔꯦ꯫ ꯇꯁꯦꯡꯅꯃꯛꯀꯤ ꯑꯅꯥꯕ ꯍꯥꯏꯕꯗꯨ ꯑꯣꯏꯔꯦ ꯃꯥꯁꯦ꯫ ꯃꯀꯣꯟꯗꯒꯤ ꯊꯣꯛꯇꯅ ꯂꯩꯔꯛꯄꯁꯦ ꯅꯨꯃꯤꯠ ꯐꯅ ꯌꯥꯝꯁꯤꯜꯂꯛꯂꯦ꯫ ꯃꯥꯅ ꯃꯄꯥꯜ ꯊꯣꯛꯂꯛꯇꯕꯁꯤꯗꯅꯦ ꯎꯃꯪ ꯑꯗꯨꯗ ꯂꯩꯔꯤꯕ ꯁꯥ ꯃꯌꯥꯝꯗꯤ ꯍꯔꯥꯎꯕꯅ ꯂꯣꯏꯔꯦ꯫ ꯁꯥ ꯀꯅꯥ ꯑꯃꯠꯇꯁꯨꯅꯦ ꯑꯅꯥꯕ ꯍꯪꯕ ꯆꯪꯕꯤꯔꯛꯇ꯭ꯔꯦ꯫ ꯅꯣꯡꯃꯗꯤ ꯂꯤꯟ ꯑꯃꯅꯅꯦ ꯀꯩ ꯅꯤꯡꯊꯧꯁꯤꯕꯨ ꯀꯔꯤ ꯇꯧꯔꯕꯖꯥꯠꯅꯣ, ꯐꯅ ꯀꯨꯏꯔꯦ ꯃꯥꯅ ꯃꯄꯥꯜ ꯊꯣꯔꯛꯇꯕ, ꯑꯃꯨꯛꯇ ꯌꯦꯡꯂꯨꯒꯦ ꯍꯥꯏꯗꯨꯅ ꯃꯥꯁꯦ ꯂꯥꯛꯂꯦ꯫ ꯂꯤꯟꯗꯨ ꯎꯕꯗ ꯀꯩ ꯅꯤꯡꯊꯧꯗꯨꯗꯤ ꯍꯔꯥꯎꯖꯔꯦ꯫ ꯃꯥꯗꯤ ꯅꯨꯃꯤꯠ ꯈꯔꯅꯤ ꯑꯁꯤꯗꯅꯦ ꯀꯅꯥꯒꯨꯝꯕ ꯖꯤꯕ ꯑꯃꯠꯇ ꯎꯅꯗꯅ ꯃꯀꯣꯟꯗ ꯃꯊꯟꯇ ꯑꯅꯥꯕ ꯈꯥꯡꯗꯨꯅ ꯂꯩꯔꯛꯄꯅꯤ꯫ ꯀꯩꯗꯨꯅꯅꯦ ꯋꯥꯔꯤ ꯄꯨꯝꯕ ꯂꯤꯟ ꯑꯗꯨꯗ ꯂꯤꯔꯦ꯫ ꯑꯗꯨꯒ ꯃꯔꯥꯝ ꯆꯤꯡꯕꯕꯨ ꯍꯥꯠꯇꯨꯅ ꯂꯃꯟ ꯈꯨꯝꯕꯤꯌꯨ ꯍꯥꯏꯗꯨꯅꯁꯨꯅꯦ ꯂꯤꯟ ꯑꯗꯨꯗ ꯅꯣꯜꯂꯨꯛꯅ ꯍꯥꯏꯖꯔꯦ ꯃꯥꯁꯦ꯫ ꯂꯤꯟꯅ ꯀꯩ ꯅꯤꯡꯊꯧꯒꯤ ꯋꯥꯐꯝ ꯑꯗꯨꯗ ꯌꯥꯔꯗꯨꯅ ꯂꯃꯟ ꯈꯨꯝꯒꯦ ꯍꯥꯏꯅ ꯂꯥꯛꯂꯦ ꯃꯥꯁꯦ꯫ ꯈꯨꯗꯣꯡ ꯆꯥꯕ ꯇꯟꯖꯥ ꯌꯦꯡꯗꯨꯅ ꯃꯔꯥꯝ ꯆꯤꯡꯕꯧꯒꯤ ꯌꯨꯝꯒꯤ ꯑꯀꯣꯏꯕꯗ ꯁꯦꯟꯅꯗꯨꯅ ꯂꯩꯔꯦ ꯂꯤꯟꯁꯦ꯫ ꯃꯔꯥꯝ ꯆꯤꯡꯕꯧꯁꯨ ꯀꯩ ꯑꯗꯨꯅ ꯁꯣꯏꯗꯅ ꯂꯃꯟ ꯈꯨꯝꯂꯛꯄ ꯌꯥꯏ ꯍꯥꯏꯗꯨꯅꯅꯦ ꯃꯥꯁꯨ ꯆꯦꯛꯁꯤꯟꯅ ꯂꯩꯔꯝꯃꯤ꯫ ꯇꯟꯖꯥ ꯑꯗꯨꯗ ꯑꯆꯧꯕ ꯂꯤꯟ ꯑꯃꯅ ꯃꯥꯒꯤ ꯌꯨꯝꯒꯤ ꯑꯀꯣꯏꯕꯗ ꯁꯦꯟꯅꯗꯨꯅ ꯂꯩꯔꯦ ꯍꯥꯏꯕꯁꯤ ꯃꯥꯁꯨ ꯈꯪꯂꯝꯃꯤ꯫ ꯃꯣꯔꯣꯛ ꯑꯁꯨꯕ ꯍꯥꯞꯄ ꯎꯇꯣꯡ ꯑꯃ ꯃꯥꯒꯤ ꯏꯃꯨꯡꯗ ꯊꯝꯂꯦ꯫ ꯑꯗꯨꯒ ꯃꯥꯅ ꯂꯤꯟ ꯑꯗꯨ ꯇꯥꯅꯕ ꯍꯥꯏꯔꯛꯑꯝꯃꯤ, "ꯑꯩꯅ ꯎꯆꯤ ꯑꯆꯧꯕ ꯑꯃꯈꯛ ꯎꯇꯣꯡ ꯑꯁꯤꯗ ꯍꯥꯞꯇꯨꯅ ꯊꯝꯂꯤꯕꯁꯤꯕꯨ ꯆꯥꯊꯣꯛꯂꯁꯤꯔꯅꯦ? ꯃꯁꯤꯗꯤ ꯍꯌꯦꯡ ꯑꯣꯏꯅ ꯍꯦꯛꯇ ꯆꯥꯔꯒꯦꯗ, ꯀꯥꯟꯅꯗꯦ, ꯉꯥꯏꯍꯥꯛꯇꯪ ꯄꯣꯊꯥꯈꯤꯒꯦ"꯫ ꯑꯁꯤ ꯍꯥꯏꯗꯨꯅ ꯃꯥꯁꯦ ꯐꯃꯨꯡꯗ ꯇꯨꯝꯁꯤꯟꯅꯗꯨꯅ ꯂꯩꯔꯦ꯫ ꯃꯔꯥꯝ ꯆꯤꯡꯕꯧꯒꯤ ꯋꯥꯗꯨ ꯂꯤꯟ ꯑꯗꯨꯅ ꯇꯥꯍꯧꯔꯗꯨꯅ ꯀꯩꯒꯤ ꯂꯃꯟ ꯈꯨꯝꯕꯗ ꯃꯄꯥꯡꯒꯜ ꯍꯦꯟꯅ ꯀꯟꯅꯕꯅꯤ ꯍꯥꯏꯗꯨꯅ ꯃꯥꯁꯦ ꯃꯥꯅ ꯇꯨꯝꯂꯤꯉꯩꯁꯤꯗ ꯎꯆꯤꯁꯤ ꯆꯥꯊꯣꯛꯂꯒꯦ ꯑꯗꯨꯒ ꯇꯨꯝꯂꯤꯉꯩꯁꯤꯗ ꯀꯣꯛ ꯆꯤꯛꯇꯨꯅ ꯍꯥꯠꯇꯣꯛꯄ ꯍꯥꯏꯗꯨꯅꯤ ꯍꯥꯏꯅ ꯃꯥꯁꯦ ꯈꯟꯖꯔꯦ꯫ ꯑꯗꯨꯒ ꯎꯇꯣꯡ ꯃꯅꯨꯡꯗ ꯃꯥꯁꯦ ꯆꯪꯈ꯭ꯔꯦ꯫ ꯃꯗꯨꯗꯒꯤꯗꯤ ꯂꯤꯟ ꯑꯗꯨꯒꯤ ꯃꯃꯤꯠ ꯃꯃꯥꯏꯗꯅ ꯃꯣꯔꯣꯛ ꯃꯀꯨꯞ ꯃꯌꯥꯝꯗꯨ ꯆꯪꯗꯨꯅ ꯃꯥꯁꯦ ꯁꯥꯕꯗ ꯉꯥꯎꯔꯖꯥꯠꯅꯤ꯫ ꯈꯥꯡꯕ ꯉꯝꯗ꯭ꯔꯗꯨꯅ ꯂꯤꯟ ꯑꯗꯨ ꯆꯦꯟꯈ꯭ꯔꯦ꯫ ꯂꯤꯟꯅ ꯃꯃꯤꯠ ꯉꯥꯡꯂꯤꯕꯁꯤ ꯃꯗꯨꯗꯒꯤꯅꯤ ꯍꯥꯏꯅꯅꯦ ꯉꯁꯤ ꯐꯥꯎꯕ ꯊꯥꯖꯅꯔꯤ꯫ ꯑꯁꯣꯝꯗꯅ ꯀꯝꯗꯧꯔꯤ, ꯀꯩꯗꯨꯒꯤ ꯃꯅꯦ ꯊꯣꯛꯄ ꯍꯧꯗꯣꯡ ꯑꯃꯅꯅꯦ ꯀꯩ ꯅꯤꯡꯊꯧꯒꯤ ꯑꯅꯥꯕ ꯍꯪꯕ ꯆꯠꯂꯝꯃꯤ꯫ ꯃꯥꯗꯤ ꯇꯁꯦꯡꯅꯃꯛꯀꯤ ꯀꯩꯗꯨꯕꯨ ꯅꯨꯡꯁꯤꯗꯨꯅ ꯆꯠꯄ ꯅꯠꯇꯦ, ꯀꯂꯛ ꯄꯦꯟꯅꯒꯦ ꯍꯥꯏꯗꯨꯅꯅꯦ ꯆꯠꯂꯤꯕꯅꯤ꯫ ꯀꯩ ꯑꯗꯨꯅ ꯎꯃꯪ ꯑꯗꯨꯒꯤ ꯁꯥ ꯎꯆꯦꯛꯁꯤꯡꯗ ꯉꯝꯃꯤ ꯃꯇꯥꯒꯨꯝꯅ ꯃꯥꯅ ꯑꯣꯠ ꯅꯩꯕ, ꯆꯥꯅꯤꯡꯂꯒ ꯍꯦꯛꯇ ꯍꯥꯠꯇꯨꯅ ꯆꯥꯊꯣꯛꯄ, ꯑꯗꯨꯒꯤ ꯂꯃꯟ ꯈꯨꯝꯅꯤꯡꯗꯨꯅꯅꯦ ꯂꯩꯔꯤꯕꯖꯥꯠꯅꯤꯗꯅ ꯍꯧꯗꯣꯡ ꯑꯗꯨꯗꯤ꯫ ꯀꯩꯗꯨꯅ ꯃꯅꯦ ꯂꯥꯛꯄꯗꯨꯗꯅꯦ ꯀꯞꯇꯨꯅ ꯃꯥꯁꯦ ꯋꯥꯔꯤ ꯄꯨꯝꯕꯗꯣ ꯇꯝꯖꯔꯝꯃꯦꯕ꯫ ꯃꯗꯨ ꯇꯥꯕꯗ ꯍꯧꯗꯣꯡ ꯑꯗꯨꯅ ꯍꯥꯏꯔꯝꯃꯦꯕ, "ꯏꯃꯥ ꯏꯄꯦꯝꯃ, ꯑꯣꯟꯊꯣꯛꯅ ꯄꯥꯡꯈꯤꯗ꯭ꯔꯦꯗꯀꯣ, ꯅꯅꯦꯅꯅꯦ ꯏꯔꯥꯏ ꯂꯥꯏꯅꯅꯦ ꯂꯃꯟ ꯈꯨꯝꯕꯤꯒꯦ, ꯊꯥꯖꯗ꯭ꯔꯒ ꯏꯇꯨꯡ ꯏꯜꯂꯛꯎ ꯏꯌꯥꯁꯤꯗꯤ"꯫ ꯑꯁꯤ ꯍꯥꯏꯗꯨꯅ ꯀꯩ ꯑꯗꯨꯕꯨ ꯄꯨꯗꯨꯅ ꯂꯥꯛꯃꯤꯟꯅꯔꯦ꯫ ꯑꯁꯨꯝ ꯂꯥꯛꯄꯅ ꯃꯔꯥꯝ ꯆꯤꯡꯕꯧꯒꯤ ꯃꯌꯨꯝ ꯌꯧꯔꯛꯀꯗꯧꯔꯦ꯫ ꯍꯧꯗꯣꯡꯗꯨꯅ ꯀꯣꯏꯌꯦꯡ ꯌꯦꯡꯕꯗ ꯂꯩꯈꯨꯜ ꯑꯃ ꯎꯕꯖꯥꯠꯅꯤ꯫ ꯃꯗꯨꯗ ꯃꯥꯁꯦ ꯐꯠ ꯂꯥꯎꯅ ꯆꯦꯟꯁꯤꯟꯗꯨꯅ ꯂꯥꯎꯔꯛꯏ, "ꯍꯩ, ꯃꯔꯥꯝ ꯆꯤꯡꯕꯧ ꯂꯥꯛꯂꯦ, ꯂꯣꯠꯂꯨꯍꯦ"꯫ ꯀꯩ ꯅꯤꯡꯊꯧꯗꯨꯁꯨ ꯄꯥꯈꯠꯄꯣꯏ ꯀꯔꯤꯕꯣꯏ ꯃꯥꯁꯦ ꯆꯦꯟꯐꯝ ꯈꯪꯈꯤꯗ꯭ꯔꯗꯨꯅꯅꯦ ꯃꯥꯁꯦ "ꯍꯥ, ꯀꯗꯥꯏꯗ" ꯍꯥꯏꯔꯗꯨꯅ ꯂꯥꯎꯔꯝꯂꯒ ꯍꯧꯗꯣꯡꯒꯤ ꯃꯃꯩꯗꯨ ꯄꯥꯏꯗꯨꯅ ꯃꯥꯁꯦ ꯌꯥꯜꯂꯨꯔꯦ꯫ ꯍꯧꯗꯣꯡꯗꯨꯅ "ꯍꯦꯔꯥ, ꯏꯃꯩꯁꯤ ꯑꯣꯟꯊꯣꯛꯅ ꯐꯔꯛ ꯇꯥꯈ꯭ꯔꯦꯗ"꯫ ꯑꯁꯤ ꯈꯟꯗꯨꯅ ꯌꯦꯡꯂꯛꯄꯗ ꯃꯇꯨ ꯆꯣꯝꯕ ꯎꯔꯥ ꯈꯔ ꯂꯩꯈꯨꯜ ꯑꯗꯨꯗ ꯂꯩꯕ ꯎꯔꯦ꯫ ꯃꯗꯨ ꯃꯥꯅꯅꯦ ꯁꯠ ꯂꯥꯎꯅ ꯂꯥꯝꯗꯨꯅ ꯃꯄꯥꯟꯗ ꯏꯟꯊꯣꯔꯛꯂꯒ ꯍꯥꯏꯔꯛꯑꯦꯕ, "ꯏꯌꯥ ꯅꯤꯡꯊꯧ, ꯅꯪꯅ ꯌꯥꯜꯂꯤꯕꯗꯨꯗꯤ ꯏꯃꯩ ꯅꯠꯇꯦ, ꯇꯧꯔꯥꯅꯤ. ꯁꯦ ꯑꯁꯦꯡꯕ ꯏꯃꯩꯁꯤꯗ ꯑꯣꯏꯅ ꯄꯥꯏꯕꯨꯁꯦ"꯫ ꯃꯗꯨꯗꯒꯤ ꯀꯩꯗꯨꯁꯨ ꯏꯌꯦꯡ ꯌꯦꯡꯗꯅ ꯎꯔꯥ ꯑꯗꯨꯗ ꯑꯃꯨꯛ ꯇꯥꯞ ป้ꯥꯏꯗꯨꯅ ꯃꯥꯁꯦ ꯂꯩꯔꯦ꯫ ꯍꯧꯗꯣꯡ ꯑꯗꯨꯗꯤ ꯃꯃꯩ ꯊꯥꯗꯣꯔꯛꯄꯗꯨꯗ ꯅꯨꯡꯉꯥꯏꯔꯗꯨꯅ ꯂꯩꯈꯨꯜ ꯑꯗꯨꯗ ꯃꯥꯁꯦ ꯆꯪꯁꯜꯂꯒ ꯂꯩꯔꯦ꯫ ꯉꯁꯥꯏꯒꯤ ꯂꯩꯈꯨꯜ ꯃꯅꯨꯡꯗꯨꯗꯅ ꯃꯄꯤ ꯀꯥꯏꯅꯔꯕ ꯌꯦꯅꯥꯎ ꯃꯆꯥ ꯑꯅꯤ ꯑꯍꯨꯝ ꯂꯣꯠꯇꯨꯅ ꯂꯩꯔꯝꯕꯖꯥꯠꯅꯤ꯫ ꯃꯗꯨ ꯃꯥꯅ ꯐꯥꯗꯨꯅ ꯄꯦꯗ꯭ꯔꯦꯛ ꯁꯥꯏꯗꯨꯅ ꯃꯥꯁꯦ ꯍꯥꯎꯅ ꯆꯥꯗꯨꯅ ꯂꯩꯔꯦ꯫ ꯑꯗꯒꯤ ꯀꯩꯗꯨꯅ ꯍꯥꯏꯔꯦ, "ꯏꯅꯦ, ꯀꯔꯤꯅꯣ ꯆꯥꯕꯤꯔꯤꯗꯨꯕꯣ"? ꯃꯗꯨꯗ ꯍꯧꯗꯣꯡꯅ ꯈꯨꯝꯂꯛꯄꯖꯥꯠꯅꯤ, "ꯅꯪꯒꯤ ꯅꯇꯥꯎ ꯃꯔꯥꯝ ꯆꯤꯡꯕꯧꯕꯨ ꯍꯥꯠꯄ ꯉꯝꯅꯕ ꯑꯩꯒꯤ ꯏꯈꯣꯡ ꯑꯅꯤ ꯑꯁꯤ ꯁꯥꯏꯗꯠꯆꯔꯤꯕꯅꯤ꯫ ꯃꯁꯤ ꯍꯦꯛ ꯂꯣꯏꯕꯗ ꯅꯤꯄꯥꯗꯨ ꯂꯣꯏꯁꯤꯟꯗꯧꯔꯤꯕꯅꯤ꯫ ꯅꯅꯦꯅ ꯍꯥꯏꯔꯤꯁꯤ ꯑꯔꯨꯕ ꯂꯩꯋꯥꯅꯤ"꯫ ꯍꯧꯗꯣꯡꯒꯤ ꯋꯥꯗꯨ ꯇꯥꯕꯗ ꯀꯩ ꯅꯤꯡꯊꯧ ꯑꯗꯨꯗꯤ ꯂꯃꯟ ꯈꯨꯝꯅꯤꯡꯕꯒꯤ ꯃꯌꯥꯏꯅꯅꯦ
ꯑꯐꯕꯇ ꯀꯔꯤꯝꯇ ꯈꯪꯈꯤꯗ꯭ꯔꯦ ꯃꯥꯗꯤ꯫ ꯃꯗꯨꯗꯒꯤꯗꯤ ꯑꯔꯨꯕ ꯂꯩꯋꯥꯅꯤ ꯃꯄꯥꯡꯒꯜ ꯀꯟꯈꯠꯀꯗꯧꯔꯤꯕꯅꯤ ꯍꯥꯏꯕꯗꯨꯗꯒꯤꯗꯤꯅꯦ ꯃꯥꯁꯨ ꯆꯥꯔꯛꯇꯕꯒ ꯀꯨꯏꯕꯅꯦ ꯃꯈꯣꯡ ꯑꯅꯤ ꯑꯗꯨ ꯆꯥꯊꯣꯛꯂꯒꯦ ꯍꯥꯏꯗꯨꯅꯅꯦ ꯃꯥꯁꯨ ꯃꯈꯣꯡ ꯅꯥꯝꯃ ꯃꯊꯟꯇ ꯆꯤꯛꯊꯠꯆꯔꯦ꯫ ꯃꯗꯨꯗꯩꯗꯤ ꯑꯄꯪꯕ ꯀꯩ ꯅꯤꯡꯊꯧꯗꯨ ꯆꯩꯅꯥ ꯈꯣꯟꯗꯨꯅ ꯂꯥꯎ ꯈꯣꯡꯂꯦ꯫ इहिंग नाहिंग सारजानी लेंग ओटपा ngamdraduna मासे मफम अदुदा मथंता मथ्वाई थाजरेदु हौदोंग अदुना पाव अदु मराम चेमोगदो तमलरे मसिदगी हौदुना हौदोंगा ताइबंग मीगा लूना तिनदुना लैमिनखी मदुदगी ngasi फावबा नुंसिनना लैमिनरिबसिनी कईदुगी मचा मसु सागै नातै सिंगदी मी कीदुना नारक मोंगसोंगदा उमंग वामंगदा लैखिबदगी ngasi फावबा मिरक्ता थोरकपा ngamदना लैरिबसिनी मतौ असुमना मपांगल कल्लबा कई निंगथौदु पंगबदगी मथंता मथ्वाई थाजखी मपांगल कल्ली हाइदुना असोनबबु तुहत्पीबगी मागी अवाब तारबा मतमदा कनानासु मतेंग पांगनिंखिदे अदुगा मपांगल सोलबसु लौसिंग सिंगबा मराम चेंबोंगना नुंगाइना पानखी।